ꯃꯣꯔꯅꯤꯡ ꯃꯌꯥꯝ꯫ ꯉꯁꯤꯗꯤ ꯁꯤꯂꯥꯁꯨ ꯃꯁꯥ ꯉꯝꯗꯦꯅ ꯃꯈꯨꯠꯇꯨ ꯄꯣꯝꯃ ꯂꯩꯗꯅ ꯀꯔꯤꯝ ꯄꯥꯏ ꯌꯥꯗ ꯂꯩꯔꯦ, ꯃꯁꯥꯁꯨ ꯉꯝꯗ ꯂꯩꯔꯦ꯫ ꯑꯗꯨꯗꯨꯅ ꯌꯨꯝꯒꯤ ꯃꯀꯨꯞ ꯃꯇꯥ ꯊꯕꯛ ꯍꯥꯏꯇꯥꯔꯦꯅꯦ, ꯁꯤ ꯑꯩꯒꯤ ꯉꯥꯛꯇ ꯇꯥꯔꯦ ꯗ꯭ꯌꯨꯇꯤꯁꯦ꯫ ꯉꯁꯤ ꯊꯣꯏꯊꯣꯏꯁꯨ ꯁ꯭ꯀꯨꯜ ꯆꯠꯇꯣꯏꯅꯤ꯫ ꯄꯄꯥꯒ ꯁ꯭ꯀꯨꯜ ꯆꯠꯀꯗ꯭ꯔꯥ? ꯆꯠꯂꯣꯏ꯫ ꯄꯄꯥꯒ ꯁ꯭ꯀꯨꯜ ꯆꯠꯀꯗ꯭ꯔꯥ? Very good. White ꯀꯂꯔꯒꯤ ꯇꯣꯄꯤꯗꯣ ꯕ꯭ꯂꯦꯁꯤꯁꯨ ꯄꯥꯝꯃꯤ ꯍꯥꯏꯗꯥꯏꯅꯦ? ꯁꯦ, ꯑꯩꯈꯣꯏꯒꯤ ꯗ꯭ꯌꯨꯇꯤꯁꯤ ꯏꯍꯥꯟ ꯍꯥꯟꯕ ꯑꯣꯏꯅ ꯊꯣꯏꯊꯣꯏꯒꯤ ꯑꯌꯨꯛ ꯆꯥꯅꯕ ꯌꯦꯔꯨꯝ ꯑꯃ ꯐꯨꯠꯄꯤꯒꯦ꯫ ꯁꯦ, ꯁꯤ ꯌꯦꯔꯨꯝꯁꯤꯃ, ꯌꯦꯔꯨꯝꯁꯤ ꯐꯨꯠꯆꯤꯟꯕꯤꯔꯒꯦ꯫ ꯀꯨꯀꯔꯒꯤ ꯃꯇ꯭ꯔꯣꯛꯁꯤꯃ ꯍꯥꯞꯆꯤꯜꯂꯕ꯫ ꯑꯗꯩꯗꯤ ꯃꯊꯪ, ꯃꯊꯪ, ꯃꯊꯪ꯫ ꯁꯤꯗꯩꯁꯤꯗ ꯑꯃꯨꯛ ꯁꯪꯒꯣꯝ ꯂꯧꯕ ꯊꯣꯛꯂꯛꯑꯦ꯫ ꯊꯣꯏꯊꯣꯏꯒꯤꯁꯦ ꯌꯥꯝ ꯉꯟꯅ ꯆꯠꯂꯦꯕꯀꯣ꯫ ꯑꯗꯨꯅ ꯃꯥꯒꯤ ꯍꯣꯕꯦꯠ, ꯍꯣꯕꯦꯠ, ꯍꯣꯕꯦꯠ ꯇꯧꯕꯗ꯫ ꯁꯤꯗ ꯂꯩꯔꯦ ꯗꯨꯀꯥꯟ ꯃꯆꯥꯁꯤ꯫ ꯁꯤ ꯃꯅꯨꯡꯗ ꯁꯪꯒꯣꯝ ꯊꯝꯕꯅꯤ, ꯁꯪꯒꯣꯝ ꯂꯧꯊꯣꯛꯈ꯭ꯔꯒꯦ꯫ ꯁꯦ, ꯁꯤꯗꯅ ꯊꯣꯏꯊꯣꯏꯒꯤ ꯌꯦꯔꯨꯝ ꯍꯧꯖꯤꯛ ꯑꯌꯨꯛꯀꯤ꯫ ꯁꯦ, ꯌꯦꯔꯨꯝ ꯑꯝꯇ ꯆꯥꯊꯣꯛꯑꯣ, ꯌꯦꯔꯨꯝꯁꯨ ꯆꯥꯊꯣꯛꯑꯣ꯫ ꯊꯦꯡꯉꯅꯤ, ꯁ꯭ꯀꯨꯜ ꯆꯠꯄ ꯊꯦꯡꯉꯅꯤ꯫ ꯏꯁꯤꯡꯁꯦ ꯊꯛꯇꯣꯛꯑꯣ꯫ ꯇꯜꯂꯤꯁꯦ ꯌꯦꯡꯉꯣ ꯍꯧꯒꯠꯂꯛꯄꯒꯤ꯫ ꯂꯥꯛꯑꯣ, ꯃꯔꯝ ꯑꯣꯏ ꯂꯥꯛꯑꯣ꯫ ꯂꯥꯛꯑꯣ꯫ ꯊꯕꯛ ꯌꯥꯝꯃꯤ ꯂꯥꯛꯑꯣ, ꯊꯕꯛ ꯌꯥꯝꯃꯤ ꯂꯥꯛꯑꯣ꯫ ꯃꯃꯥꯁꯨ ꯃꯁꯥ ꯉꯝꯗꯕꯅꯤꯅ ꯂꯥꯛꯑꯣ, ꯁꯠ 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 ꯇꯧꯗ ꯌꯥꯔꯣꯏ, ꯂꯥꯛꯑꯣ꯫ ꯃꯔꯝ ꯑꯣꯏ ꯍꯧꯒꯠꯂꯣ, ꯂꯥꯛꯑꯣ꯫ ꯁꯤꯗꯅ ꯑꯃꯨꯛ ꯁꯪꯒꯣꯝ, ꯊꯣꯏꯊꯣꯏꯒ ꯃꯃꯥꯒꯒꯤ꯫ ꯑꯩꯗꯤ ꯁꯪꯒꯣꯝ ꯊꯛꯇꯦ, ꯍꯛꯆꯥꯡ ꯐꯥꯗꯣꯛꯈꯤꯅꯤꯅꯀꯣ꯫ ꯄꯥ, ꯅꯪ ꯁꯪꯒꯣꯝ ꯊꯛꯑꯣꯅꯦ꯫ ꯄꯄꯥꯗꯤ ꯍꯥꯎꯋꯦ, ꯊꯛꯑꯣ꯫ ꯑꯩꯁꯨ ꯁꯪꯒꯣꯝ ꯊꯛꯑꯣꯌꯦ, ꯍꯥꯎꯋꯦ꯫ ꯁꯪꯒꯣꯝ ꯊꯛꯄ ꯍꯥꯎꯕ꯭ꯔꯣ? ꯄꯄꯥꯁꯨ ꯊꯛꯎꯔꯣ? ꯑꯣꯀꯦ꯫ ꯄꯄꯥꯁꯨ ꯍꯧꯖꯤꯛ ꯑꯗꯨꯗꯤ ꯊꯛꯑꯣ꯫ ꯏꯕꯥꯅꯤ ꯌꯦꯟꯅꯔ ꯊꯛꯑꯁꯤꯀꯣ꯫ ꯊꯛꯁꯦ꯫ ꯑꯁ, ꯃꯔꯝ ꯈꯨꯃꯣꯛꯁꯤꯡ꯫ ꯔꯦꯁꯤꯅ ꯑꯩꯒꯤ ꯁ꯭ꯀꯨꯜ ꯊꯤꯟꯕꯤꯔꯤ꯫ ꯂꯩꯔꯤ꯫ ꯀꯀꯥ, ꯃꯥꯒꯤ ꯗꯥꯏꯔꯤ ꯌꯥꯎꯔꯕ ꯌꯦꯡꯕꯤꯌꯨ꯫ ꯗꯥꯏꯔꯤꯗꯤ ꯈ꯭ꯋꯥꯏ ꯃꯃꯥꯡꯒꯤ ꯄꯣꯀꯦꯠꯇ꯫ ꯁꯤꯗ? ꯗꯥꯏꯔꯤꯅꯦ, ꯔꯨꯃꯥꯜꯅꯦ ꯑꯗꯨꯗ ꯍꯥꯞꯄꯅꯦ꯫ ꯌꯥꯔꯦ, ꯁꯪꯒꯣꯝ ꯊꯛꯅꯅꯕ꯫ ꯁꯤꯂꯥꯒꯤ ꯃꯈꯨꯠꯁꯦ ꯌꯦꯡꯉꯣ ꯁꯤꯗꯩꯗ꯫ ꯃꯤꯅ ꯃꯅꯞ ꯁꯤꯖꯤꯜꯂꯝꯃꯣꯏ ꯆꯞ ꯃꯥꯟꯅꯩ꯫ ꯄꯣꯝꯃꯤꯁꯦ ꯌꯦꯡꯉꯨꯀꯣ꯫ ꯇꯩꯔꯤ ꯈꯨꯇꯩꯁꯦ꯫ ꯃꯥꯏꯗꯤ ꯃꯈꯨꯠꯁꯦ ꯎꯠꯂꯛꯑꯅꯨ꯫ ꯄꯣꯝꯃ ꯂꯩꯔꯦ꯫ ꯃꯃꯥꯏꯗꯤ ꯎꯠꯂꯔꯣꯏꯒꯦ꯫ ꯃꯃꯥꯏꯁꯦ ꯃꯁꯛ ꯐꯖꯕꯅ ꯂꯣꯏꯔꯦ꯫ ꯃꯃꯥꯏꯗꯁꯨ ꯇꯧꯔꯤꯅꯤ꯫ ꯈꯨꯠꯇꯪ ꯎꯠꯂꯛꯑꯒꯦ꯫ ꯉꯁꯤꯗꯤ ꯁꯇꯔꯗꯦꯅꯤꯅ ꯋꯥꯏꯠ ꯀꯂꯔ ꯑꯣꯏꯅ ꯁꯦꯠꯂꯦ꯫ ꯁꯤ ꯌꯥꯝ ꯆꯥꯎꯔꯤꯀꯣ? ꯁꯤ ꯌꯥꯝ ꯐꯖꯩꯌꯦ꯫ ꯁꯤ ꯍꯥꯏ ꯃꯃꯥꯡ ꯊꯪꯕꯗꯣ ꯑꯣꯏꯔꯝꯒꯅꯤ꯫ ꯕꯥꯒꯣꯁ ꯌꯥꯎꯕꯅꯦ ꯑꯗꯨꯗ꯫ ꯁꯦ, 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 ꯁꯦ꯫ ꯌꯥꯔꯦꯅꯦ꯫ ꯆꯞ ꯃꯥꯟꯅꯩꯌꯦ꯫ ꯁꯤꯒꯨꯝꯁꯨ ꯁꯦꯠꯀꯅꯤ꯫ ꯑꯗꯩ ꯁꯤꯁꯦ ꯃꯨꯔꯁꯨ ꯑꯉꯧꯕ ꯂꯤꯠꯄꯗ ꯉꯧꯊꯣꯛꯏꯅꯦ꯫ ꯈ꯭ꯋꯥꯏꯗꯒꯤ ꯋꯥꯕ ꯗꯥꯏꯂꯣꯛꯅꯤ ꯁꯤꯅ꯫ ꯌꯥꯔꯕꯣ? ꯌꯥꯔꯦ꯫ ꯃꯣꯖꯥꯗꯤ? ꯑꯩꯅ ꯁꯦ, ꯁꯤ ꯀꯩꯅꯣꯗꯣ ꯌꯥꯔꯕ? ꯗ꯭ꯔꯦꯁ ꯁꯦꯠꯂꯤꯕ ꯅꯨꯄꯥꯁꯤꯅ ꯃꯔꯣꯟ ꯑꯃ꯫ ꯗ꯭ꯔꯦꯁꯁꯦ ꯀꯩ ꯁꯦꯞ ꯆꯥꯗꯦ꯫ ꯏꯁ꯫ ꯆꯥꯏꯌꯦ꯫ ꯁꯤꯗꯤ ꯌꯥꯔꯣꯏ꯫ ꯑꯗꯨ ꯃꯊꯪꯒ ꯑꯣꯟꯊꯣꯛꯅꯕ꯭ꯔꯥ ꯌꯦꯡꯉꯣ ꯏꯆꯧ꯫ ꯃꯣꯏꯒꯤ ꯄꯦꯇꯤ ꯃꯄꯥꯛꯀꯤꯗꯣ, ꯑꯗꯩꯗ ꯃꯃꯤꯡ ꯊꯥꯕꯗꯣ꯫ ꯑꯣ, ꯅꯠꯇꯦ, ꯁꯤ ꯃꯅꯨꯡꯗ ꯊꯤꯡꯖꯤꯟꯕ ꯌꯥꯗꯦꯕ꯫ ꯌꯥꯅꯤꯌꯦ, ꯄꯩꯔꯒ ꯑꯗꯨꯝ ꯊꯤꯡꯖꯤꯟꯈꯣ꯫ ꯁ꯭ꯀꯔꯠꯁꯤꯗꯤꯀꯣ ꯃꯣꯏꯅ ꯁꯦꯠꯂꯛꯄ ꯅꯠꯇ꯭ꯔꯕꯅꯤꯅ ꯈꯪꯗ꯭ꯔꯦꯕ꯫ ꯑꯗꯨꯝ ꯆꯤꯡꯒꯅꯨ, ꯑꯗꯨꯝ ꯆꯤꯡꯉꯗꯤ ꯁꯣꯝꯗ ꯌꯥꯗꯦ꯫ ꯅꯥꯕ꯭ꯔꯥ? ꯄꯄꯥ ꯈꯣꯠꯀꯦ꯫ ꯅꯥꯏꯌꯦ꯫ ꯅꯪꯅ ꯈꯣꯠꯂꯒ ꯅꯥꯏꯌꯦ꯫ ꯍꯣꯏ, ꯄꯄꯥꯅ ꯁꯣꯏꯗꯅ ꯈꯣꯠꯈꯤꯕꯅꯤ, ꯑꯩꯈꯣꯏ ꯏꯆꯥꯗ꯫ ꯑꯗꯣ ꯁꯤ ꯀꯩꯅꯣ ꯇꯣꯡꯉꯤꯁꯦ? ꯃꯣꯖꯥ꯫ ꯃꯣꯖꯥꯁꯦ ꯀꯩ ꯍꯥꯏ ꯏꯪꯂꯤꯁꯇ? ꯁꯣꯛꯁ꯫ ꯁꯣꯛꯁ꯫ ꯅꯪ ꯈꯪꯉꯤꯗꯨꯗꯤ ꯀꯥꯎꯔꯕ? ꯌꯥꯔꯦ꯫ ꯂꯣꯏꯔꯦ꯫ ꯁꯤ ꯍꯧꯖꯤꯛ ꯕ꯭ꯂꯦꯁꯤ ꯁꯪꯒꯣꯝ ꯀꯟꯅ ꯊꯛꯏ, ꯖꯨꯅꯤꯌꯔ ꯍꯣꯔꯂꯤꯛꯁꯀ ꯇꯧꯔꯒ꯫ ꯍꯌꯦꯡ ꯃꯆꯤꯟ ꯀꯟꯕ ꯈꯔ ꯍꯦꯟꯅꯕ ꯆꯥꯎꯔꯒ꯫ ꯅꯪ ꯍꯌꯦꯡ ꯆꯥꯎꯔ ꯆꯤꯟ ꯀꯟꯒꯗ꯭ꯔꯥ, ꯊꯣꯏꯊꯣꯏ? ꯌꯥ꯫ ꯃꯃꯥ ꯈꯔ ꯋꯥꯠꯂꯦ ꯑꯗꯨꯗꯤ꯫ ꯌꯥ, ꯄꯄꯥ꯫ ꯃꯃꯥ ꯈꯔ ꯋꯥꯠꯂꯤ꯫ ꯃꯥꯅ ꯋꯥꯠꯂꯦ ꯈꯟꯖꯔꯤ ꯃꯥꯅꯦ ꯃꯥꯒꯤ꯫ ꯌꯥ, ꯄꯄꯥ꯫ ꯑꯗꯨꯅ ꯃꯆꯤꯟ ꯈꯔ ꯀꯟꯅꯕ ꯍꯥꯏꯗꯤ ꯃꯃꯥꯅ ꯄꯣꯛꯄ ꯃꯆꯥꯅꯤꯅ ꯑꯗꯨꯝ ꯄꯤꯈꯥꯎ ꯇꯨ ꯁꯤꯗ ꯄꯩꯁꯥ ꯍꯥꯞꯅꯕ꯫ ꯅꯪ ꯁꯪꯒꯣꯝꯗꯣ ꯊꯦꯡꯉꯦ, ꯁ꯭ꯀꯨꯜ ꯊꯦꯡꯉꯦ, ꯄꯨꯡ ꯑꯥ ꯌꯧꯔꯕꯅꯦ꯫ ꯃꯦꯝꯅ ꯆꯪꯍꯜꯂꯛꯑꯔꯣꯏ ꯊꯦꯡꯉꯗꯤ꯫ ꯒꯦꯠꯇꯩ ꯃꯇꯝ ꯆꯠꯂꯣ꯫ ꯕ꯭ꯂꯦꯁꯤ, ꯅꯣꯏ ꯑꯅꯤ ꯈꯨꯠ ꯁꯝꯅꯔꯣ꯫ You are late. Get out! ꯍꯥꯏꯔꯗꯤ ꯀꯃꯥꯏꯅ ꯇꯧꯕ? ꯊꯛꯇꯣꯛꯑꯣ, ꯊꯛꯇꯣꯛꯑꯣ꯫ ꯕ꯭ꯂꯦꯁꯤ ꯀꯣꯀꯅꯤ꯫ Get out! Get out! ꯌꯥꯔꯦ, ꯌꯥꯔꯦ, ꯊꯛꯑꯣ꯫ ꯁꯠ ꯁꯠ ꯊꯛꯆꯤꯜꯂꯒ ꯒꯦꯠ ꯑꯥꯎꯠ ꯇꯧꯔꯣꯏ꯫ ꯁꯠ ꯁꯠ ꯊꯛꯆꯤꯜꯂꯗꯤ ꯒꯦꯠ ꯑꯥꯎꯠ ꯇꯧꯔꯛꯑꯔꯣꯏ꯫ ꯍꯧꯖꯤꯛ ꯊꯣꯏꯊꯣꯏꯒ ꯄꯄꯥꯒ ꯁ꯭ꯀꯨꯜ ꯆꯠꯂꯦ꯫ ꯎꯆꯦꯛ ꯂꯩꯔꯦ ꯁꯤꯗꯩꯗ꯫ ꯌꯥꯝ ꯅꯨꯡꯁꯤꯌꯦ꯫ ꯁꯦ, ꯁꯣꯝꯗ ꯒꯨꯗ ꯃꯣꯔꯅꯤꯡ ꯍꯥꯏꯔꯣ꯫ Good morning. ꯊꯣꯏꯊꯣꯏꯒ ꯕ꯭ꯂꯦꯁꯤꯒ ꯍꯧꯖꯤꯛ, ꯊꯣꯏꯊꯣꯏꯒ ꯕ꯭ꯂꯦꯁꯤꯒꯤ ꯄꯄꯥꯒ ꯊꯣꯏꯊꯣꯏꯒ ꯁ꯭ꯀꯨꯜ ꯊꯣꯛꯂꯛꯑꯦ꯫ ꯁ꯭ꯀꯨꯜ ꯊꯣꯛꯂꯛꯑꯦ꯫ ꯑꯗꯨꯒ ꯁ꯭ꯀꯨꯜ ꯆꯠꯄ ꯅꯨꯡꯉꯥꯏꯕ꯭ꯔꯣ? ꯁ꯭ꯀꯨꯜ ꯆꯠꯄ ꯅꯨꯡꯉꯥꯏꯌꯦ꯫ ꯍꯧꯖꯤꯛ ꯕ꯭ꯂꯦꯁꯤ ꯁ꯭ꯀꯨꯜ ꯊꯤꯜꯂꯒꯦ꯫ ꯊꯣꯏꯊꯣꯏ ꯏꯕꯥꯅꯤ ꯍꯧꯖꯤꯛ ꯁ꯭ꯀꯨꯜ ꯂꯥꯛꯑꯦ꯫ ꯑꯩꯈꯣꯏꯗꯤ ꯁ꯭ꯀꯨꯜꯁꯤ ꯅꯛꯑꯦ ꯌꯥꯝꯅ, ꯑꯗꯨꯗꯨꯅ ꯈꯣꯡꯅ ꯑꯗꯨꯝ ꯆꯠꯄ ꯌꯥꯏ꯫ ꯕꯁꯇꯣ ꯅꯛꯑꯦꯀꯣ? ꯕꯁ ꯆꯠꯄꯁꯨ ꯌꯥꯗꯦ, ꯅꯛꯃꯜꯂꯦ꯫ ꯅꯛꯃꯜꯂꯕꯅꯤꯅ ꯕꯁ ꯆꯠꯇ꯭ꯔꯁꯨ ꯌꯥꯔꯦ꯫ ꯁꯨꯃꯥꯏꯅ, ꯁꯨꯃꯥꯏꯅ ꯅꯠꯇꯦ, ꯁꯨꯃꯥꯏꯅ, ꯁꯨꯃꯥꯏꯅ ꯆꯠꯀꯅꯤ꯫ ꯁꯤꯗꯁꯨ ꯑꯌꯨꯛꯀꯤ ꯏꯟꯖꯥꯡ ꯅꯥꯄꯤ ꯌꯣꯟꯕ ꯍꯧꯅꯔꯦ, ꯍꯩ ꯔꯥ ꯌꯣꯟꯕ ꯍꯧꯅꯔꯦ ꯁꯤꯗꯩꯗ꯫ ꯑꯩꯈꯣꯏꯗꯤ ꯁꯤ ꯀ꯭ꯋꯥꯇꯔ ꯃꯔꯛꯁꯤꯗ ꯑꯗꯨꯝ ꯐꯥꯎꯔꯒ ꯆꯠꯂꯒ ꯌꯥꯔꯦ꯫ ꯍꯣꯔꯦꯟ ꯄꯔꯦꯡꯁꯤ ꯃꯊꯪ ꯃꯊꯪ ꯐꯥꯎꯗꯣꯛꯄ ꯂꯣꯏꯕꯒ ꯍꯦꯛ ꯁꯣꯔꯣꯛ ꯂꯥꯟꯊꯣꯛꯑ ꯑꯗꯨꯝ ꯂꯩꯔꯦ ꯃꯥꯏ ꯁ꯭ꯀꯨꯜꯁꯦ꯫ ꯁꯤꯗ ꯕꯁ ꯆꯠꯄ ꯌꯥꯔꯦꯀꯣ? ꯁꯤꯗ ꯕꯁ ꯆꯠꯄ ꯌꯥꯔꯣꯏ꯫ ꯁꯤꯗꯗꯤ ꯑꯈꯨꯕ ꯌꯨꯝꯂꯛꯅꯤ, ꯕꯁ ꯊꯧꯖꯤꯟꯕ ꯌꯥꯗꯦ꯫ ꯕꯁꯇꯨ ꯇꯦꯛꯑꯒ ꯃꯤ ꯁꯤꯈ꯭ꯔꯦꯅꯦ꯫ ꯕꯁ ꯇꯦꯛꯀꯅꯤ ꯁꯤ ꯊꯧꯖꯤꯜꯂꯤ꯫ ꯕꯁ ꯇꯦꯛꯀꯅꯤ꯫ ꯁꯤ ꯃꯁꯛ ꯎꯕ꯭ꯔꯥ ꯌꯦꯡꯒꯦꯁꯦ꯫ ꯍꯦꯜꯂꯣ꯫ ꯍꯦꯜꯂꯣ꯫ ꯇꯨ ꯁꯤꯗ ꯃꯤ ꯁꯥꯟꯅꯕ ꯂꯩꯔꯦ꯫ ꯃꯤ ꯁꯥꯟꯅꯕꯒꯤꯅꯦ ꯂꯩꯔꯦ꯫ ꯖꯨꯔꯥꯗꯨꯁꯨ ꯂꯩꯔꯦ꯫ ꯖꯨꯔꯥꯗꯨ ꯂꯩꯔꯦ꯫ ꯑꯣꯀꯦ꯫ ꯐꯠꯇꯕ ꯂꯧꯁꯦ ꯌꯥꯝ ꯉꯟꯅ ꯂꯥꯛꯑꯝꯃꯦ꯫ ꯁꯤꯒꯤ ꯑꯩꯈꯣꯏ ꯍꯧꯖꯤꯛ ꯂꯥꯜꯂꯤꯁꯦ, ꯁꯤ ꯍꯦꯛ ꯂꯥꯟꯊꯣꯛꯄꯒ ꯁꯤꯗ ꯁꯣꯔꯣꯛ ꯂꯥꯟꯊꯣꯛꯑ ꯂꯩꯔꯦ ꯊꯣꯏꯊꯣꯏ ꯁ꯭ꯀꯨꯜ꯫ ꯈꯤꯇꯪꯈꯛ ꯀꯩꯅꯣ ꯇꯧꯔꯒ ꯆꯠꯂꯒ꯫ ꯁꯤꯗꯩꯗ ꯁ꯭ꯀꯨꯜꯒꯤ ꯃꯤ ꯂꯥꯛꯄ ꯍꯧꯅꯔꯦ꯫ ꯁ꯭ꯀꯨꯜ ꯕꯦꯒ꯫ ꯑꯣꯟꯅꯔꯦ꯫ Very good. ꯆꯂꯣ, ꯆꯂꯣ꯫ ꯑꯣꯀꯦ, ꯆꯪꯉꯣ, ꯆꯪꯉꯣ, ꯐꯖꯅ ꯆꯪꯉꯣ꯫ ꯑꯩꯈꯣꯏ ꯍꯧꯖꯤꯛ ꯍꯜꯂꯛꯑꯦ꯫ ꯊꯣꯏꯊꯣꯏꯁꯤ ꯁꯤꯗ ꯂꯩꯔꯦ, ꯍꯨꯃꯥꯡꯅ ꯄꯨꯡꯂꯨꯞ ꯂꯨꯞꯄꯦ꯫ ꯃꯃꯥ ꯀꯥꯏ ꯆꯠꯈ꯭ꯔꯦ? ꯄꯄꯥꯅ ꯁꯤꯗ ꯂꯩꯔꯦ꯫ ꯍꯥ? ꯃꯃꯥ ꯀꯥꯏ ꯆꯠꯈ꯭ꯔꯦ? ꯃꯃꯥꯗꯤ ꯌꯨꯝꯗ ꯂꯩꯍꯧꯋꯦ꯫ ꯇꯨꯝꯗ꯭ꯔꯤꯕ꯭ꯔꯥ? ꯃꯃꯥ ꯍꯤꯞꯄ ꯂꯩꯍꯧꯋꯦ꯫ ꯃꯃꯤꯠ ꯎꯏꯁꯟꯗꯕ꯭ꯔꯥ? ꯃꯃꯤꯠꯇꯤ ꯎꯏꯁꯟꯗꯦ, ꯍꯤꯞꯄꯒ ꯂꯩ꯫ ꯃꯃꯤꯠ ꯎꯏꯁꯟꯗ꯭ꯔꯦ ꯑꯩ꯫ ꯇꯨꯝꯗꯕꯤꯗ ꯍꯤꯞꯄ ꯂꯩꯍꯧꯔꯤꯅꯦ꯫ ꯃꯃꯤꯠ ꯄꯥꯡꯊꯣꯛꯑꯒ ꯌꯦꯡꯕꯅꯦ꯫ ꯑꯩꯈꯣꯏ ꯁꯤꯒꯤ ꯃꯇꯦꯛ ꯀꯩꯅꯣꯁꯤ, ꯎꯁꯦ ꯌꯥꯝ ꯐꯖꯕꯅꯤ꯫ ꯑꯁꯤꯗ ꯂꯩꯍꯧꯔꯦ꯫ ꯁꯤ ꯃꯅꯤꯡꯒꯤ ꯕꯦꯛꯒ꯭ꯔꯥꯎꯟ꯫ ꯁꯤ ꯁꯥꯇꯤꯟ ꯃꯈꯥ ꯂꯩ꯫ ꯑꯩ ꯄꯥꯏ꯫ ꯁꯥꯇꯤꯟ ꯇꯨꯞꯄ ꯆꯠꯈ꯭ꯔꯦ ꯇꯧꯔꯤꯁꯦ꯫ ꯅꯨꯡꯉꯥꯏꯌꯦ꯫ ꯑꯩꯈꯣꯏ ꯍꯧꯖꯤꯛ ꯊꯣꯏꯊꯣꯏ ꯂꯧꯔꯨꯕ ꯍꯜꯂꯛꯑꯦ꯫ ꯑꯩꯈꯣꯏ ꯃꯅꯤꯡꯒꯤ ꯎ ꯋꯥꯁꯦ ꯁꯤ ꯂꯩ ꯍꯧꯕꯁꯦ ꯌꯥꯝ ꯀꯥꯟꯅꯔꯦ꯫ ꯁꯥꯕꯒꯤ ꯆꯥꯡ ꯁꯤꯁꯤꯅ ꯈꯔꯗꯤ ꯍꯟꯊꯍꯜꯂꯦ꯫ ꯌꯦꯡꯕꯗꯁꯨ ꯐꯖꯕꯀꯣ꯫ ꯁꯤ ꯂꯩꯔꯦ ꯚ꯭ꯌꯨꯁꯦ꯫ ꯀꯣꯟ ꯐꯦꯡꯉꯤꯔꯣ? ꯎꯄꯥꯏ ꯂꯩꯇꯦ ꯃꯌꯥꯝ, ꯅꯥꯔꯗꯤ꯫ ꯑꯩꯅ ꯚꯤꯗꯤꯑꯣ ꯅꯝꯃꯤꯁꯦ ꯈꯨꯠ ꯑꯣꯏꯅꯥꯅꯅꯦ꯫ ꯈꯔ ꯇꯧꯕ ꯇꯥꯔꯦ ꯅꯠꯇ꯭ꯔꯥ ꯀꯀꯥ, ꯅꯥꯔꯛꯑꯗꯤ? ꯅꯪꯒꯤ ꯍꯔꯥꯎꯖꯕ ꯊꯣꯛꯑꯦ ꯀꯩꯅꯣ꯫ ꯑꯝꯇ ꯉꯥꯏꯈꯣꯀꯣ, ꯑꯝꯇ ꯉꯥꯏꯈꯣ꯫ ꯀꯔꯤ ꯌꯦꯟꯁꯥꯡ ꯑꯃ ꯊꯣꯛꯑꯦ? ꯅꯥꯔꯕꯅꯤꯅ ꯎꯄꯥꯏ ꯂꯩꯇꯦ꯫ ꯀꯣꯟꯁꯨ ꯃꯥꯅ ꯐꯦꯡꯉꯦ, ꯆꯥꯛꯁꯨ ꯃꯥꯅ ꯊꯣꯡꯉꯦ, ꯏꯟꯖꯥꯡꯁꯨ ꯃꯥꯅ ꯀꯣꯏꯊꯤ ꯊꯤꯔꯦ꯫ ꯍꯥꯟꯅꯗꯤ ꯈꯔ ꯈꯔ ꯁꯤꯌꯥꯔ ꯇꯧꯃꯤꯟꯅꯔꯝꯕꯗꯣ ꯍꯧꯖꯤꯛ ꯃꯥꯅ ꯄꯨꯂꯞ ꯇꯧꯔꯦ꯫ ꯀꯔꯤ? ꯅꯪ ꯍꯥꯟꯅ ꯑꯗꯨꯝ ꯌꯥꯎꯕ ꯌꯥꯎꯈ꯭ꯔꯕꯣ? ꯇꯥꯅꯤꯡꯗꯦ꯫ ꯑꯩ ꯐꯣꯟꯁꯤꯁꯨ ꯈꯨꯠ ꯌꯦꯠꯁꯦ ꯀꯩꯝ ꯇꯧꯕ ꯌꯥꯗ꯭ꯔꯦꯕꯀꯣ, ꯑꯣꯏꯅꯥꯅꯅꯦ ꯄꯥꯏꯔ ꯅꯥꯔꯁꯨ ꯑꯩꯅ ꯑꯗꯨꯝ ꯊꯣꯡ ꯂꯩꯔꯦ, ꯀꯣꯟꯁꯨ ꯑꯩꯅ ꯑꯗꯨꯝ ꯐꯦꯡ ꯂꯩꯔꯦ꯫ ꯂꯦꯁꯤꯅ ꯃꯔꯣꯟ ꯑꯃ ꯖꯒꯣꯏ ꯌꯥꯝ ꯀꯟꯅ ꯁꯥꯔꯦ꯫ ꯃꯦꯝꯅꯤ ꯃꯥ꯫ ꯑꯩꯈꯣꯏꯗꯤ ꯍꯥꯃꯨ ꯍꯥꯃꯨꯅꯤꯗ, ꯅꯨꯡꯇꯤꯒꯤ ꯇꯧꯕꯅꯤꯅ ꯑꯗꯨꯝ꯫ ꯑꯣꯀꯦ꯫ ꯀꯣꯟꯁꯨ ꯑꯗꯨꯝ ꯐꯦꯡꯉꯤ꯫ ꯑꯗꯨꯗꯤ ꯀꯩꯁꯨ ꯋꯥꯔꯝꯃꯣꯏꯌꯦ꯫ ꯑꯩꯅ ꯅꯪ ꯋꯥꯔꯝꯃꯅꯤ ꯀꯥꯏꯅ ꯋꯥꯈꯜ ꯅꯨꯡꯉꯥꯏꯇꯗꯅ ꯂꯩꯔꯤꯁꯤꯗꯤ꯫ ꯅꯍꯥꯟꯈꯩꯗꯤ ꯅꯨꯡꯉꯥꯏꯇꯕ ꯐꯥꯎꯗ꯭ꯔꯒ ꯉꯁꯤꯒ ꯐꯥꯎꯔꯛꯏ꯫ ꯅꯍꯥꯟꯈꯩꯗꯤ ꯑꯩꯅ ꯈꯤꯇꯪꯗ ꯑꯣꯏꯔꯁꯨ ꯃꯇꯦꯡ ꯄꯥꯡꯕꯤꯔꯤꯗꯨꯗꯤ, ꯅꯪꯅ ꯂꯣꯏ ꯇꯧꯔꯒ꯫ ꯆꯥꯕꯗ ꯄꯥꯡꯕꯗꯨꯔꯣ? ꯍꯣꯏ꯫ ꯆꯥꯕ ꯌꯥꯗꯦꯅ ꯀꯤꯠ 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 ꯅꯝꯕꯗꯣ꯫ ꯑꯗꯨ ꯅꯪ ꯃꯥꯜꯂꯦ꯫ ꯅꯪꯉꯣꯟꯗ ꯆꯥꯟꯅꯩ ꯑꯗꯨꯒꯤ ꯗꯥꯏꯂꯣꯛꯇꯣ꯫ ꯅꯪꯉꯣꯟꯗ ꯆꯥꯟꯅꯕ꯭ꯔꯥ? ꯐꯝꯃꯒ ꯐꯝꯖꯥ ꯆꯥꯕꯁꯤꯅ ꯀꯅꯥꯗ ꯆꯥꯟꯅꯩ ꯍꯥꯏꯔꯛꯑꯣ꯫ ꯐꯝꯖꯥ ꯆꯥꯕꯁꯦ ꯑꯩ ꯍꯧꯖꯤꯛꯀꯥꯟ ꯌꯥꯝ ꯀꯟꯅ ꯆꯥꯔꯤ꯫ ꯑꯩꯈꯣꯏ ꯃꯌꯥꯝ ꯁꯧꯒ꯭ꯔꯤ ꯊꯣꯡꯗꯒꯦ, ꯁꯧꯒ꯭ꯔꯤ ꯍꯦꯛꯎꯔꯕꯅꯦ꯫ ꯁꯤꯁꯨ ꯐꯦꯡꯗꯣꯏꯅꯤꯀꯣ꯫ ꯐꯦꯡ, ꯐꯦꯡ, ꯐꯦꯡ꯫ ꯑꯗꯨ ꯁꯧꯒ꯭ꯔꯤꯁꯨ ꯃꯥꯅ ꯍꯦꯛꯎꯔꯦ꯫ ꯁꯤꯗ ꯂꯩꯔꯦ, ꯌꯨꯝ ꯑꯩꯈꯣꯏ ꯃꯊꯛꯇꯒꯤ ꯁꯧꯒ꯭ꯔꯤ ꯈꯔ ꯑꯃ ꯍꯦꯛꯎꯔꯦ꯫ ꯁꯧꯒ꯭ꯔꯤ ꯑꯃ ꯊꯣꯡꯉꯅꯤ, ꯑꯗꯨꯒ ꯑꯃꯅ ꯀꯩꯗꯧꯗꯣꯏꯅꯣ? ꯑꯃꯅ ꯀꯥꯡꯁꯣꯏꯔꯣ ꯀꯩꯅꯣ? ꯃꯣꯔꯣꯛ ꯈꯔ ꯆꯤꯛꯍꯜꯂꯅꯤ ꯌꯥꯔꯦ꯫ ꯀꯥꯡꯁꯣꯏꯔ ꯀꯩꯅꯣ? ꯀꯥꯡꯁꯣꯏ꯫ ꯁꯧꯒ꯭ꯔꯤꯁꯦ ꯀꯥꯡꯁꯣꯏ ꯇꯧꯔꯅꯤ, ꯑꯃꯅ ꯀꯥꯡꯍꯧ ꯇꯧꯊꯔꯛꯑꯒꯦ꯫ ꯀꯥꯡꯍꯧ ꯑꯃꯒ꯫ ꯌꯦꯔꯨꯝ ꯍꯧꯕꯗꯁꯨ ꯑꯁꯝꯕꯅꯦꯅ ꯑꯗꯨꯝ ꯆꯥꯔꯁꯨ ꯆꯥꯅꯤꯡꯉꯛꯇꯦ ꯍꯥꯏꯕ꯫ ꯌꯦꯔꯨꯝ ꯆꯥꯃꯟꯗꯅ ꯁꯨꯝ ꯆꯥꯅꯤꯡꯉꯛꯇ꯭ꯔꯦ ꯍꯥꯏꯕ꯫ ꯉꯁꯤ ꯊꯣꯡꯉ ꯆꯥꯕꯁꯨ ꯍꯥꯎꯋꯦ, ꯍꯥ? ꯍꯥꯎꯋꯦ꯫ ꯑꯗ ꯅꯥꯗꯅ ꯊꯣꯡꯕꯤꯕ ꯑꯣꯏꯇꯥꯔꯗꯤ ꯑꯩ ꯋꯥꯈꯟꯗꯣ ꯅꯨꯡꯉꯥꯏꯒꯗꯕ꯫ ꯍꯧꯖꯤꯛꯇꯤ ꯈꯨꯠꯁꯦ ꯆꯤꯛꯄꯣ ꯁꯥꯕꯣ ꯇꯧꯔꯒ ꯍꯥꯎꯕꯨꯗꯤ ꯍꯥꯎꯕ, ꯆꯤꯟꯗ ꯅꯥꯕꯕꯨꯗꯤ ꯅꯠꯇꯕ, ꯑꯗꯨ ꯑꯣꯏꯔꯁꯨ ꯅꯨꯡꯉꯥꯏꯅ, ꯋꯥꯈꯜ ꯅꯨꯡꯉꯥꯏꯅ ꯆꯥꯕꯗꯨꯗꯤ ꯑꯣꯏꯗ꯭ꯔꯦ ꯍꯥꯏꯕ꯫ ꯅꯥꯏꯌꯦꯅ ꯈꯗꯥꯡꯗꯤ ꯁꯨꯡꯅꯥ ꯅꯥꯗ ꯃꯥꯅꯦꯅꯦ꯫ ꯅꯥꯐꯝ ꯆꯥꯗꯦ ꯍꯟꯗꯛꯀꯤꯁꯦ꯫ ꯂꯥꯏ ꯃꯥꯁꯨ ꯄꯪꯃꯜꯂꯦ꯫ ꯅꯠꯇꯦ, ꯍꯟꯗꯛꯀꯤ ꯃꯇꯥꯡꯁꯦ ꯏꯁꯣꯔꯅ ꯅꯪ ꯋꯥꯔꯛꯏꯅꯦ꯫ ꯍꯥꯏꯗꯤ ꯈꯗꯥꯡ ꯆꯤꯟꯗ ꯅꯥꯕ ꯑꯣꯏꯇꯥꯔꯒꯗꯤ ꯑꯩ ꯆꯥꯛ ꯑꯗꯨꯝ ꯊꯣꯡꯅꯤ꯫ ꯍꯟꯗꯛꯁꯦ ꯐꯝꯃꯒ ꯆꯥꯎ ꯍꯥꯏꯕ ꯂꯩꯔꯝꯒꯅꯤꯕ, ꯑꯗꯨꯅ ꯈꯨꯠꯇ ꯅꯥꯔꯕꯅꯤꯅ꯫ ꯑꯗꯨꯗ ꯆꯤꯝꯕꯥꯟ ꯃꯊꯛꯀꯤꯗꯨꯗ ꯑꯃꯨꯛꯇꯪ ꯍꯥꯏꯅ, ꯁꯝꯕ꯭ꯔꯨ, ꯀꯔꯤꯕ, ꯎꯔꯤꯡ ꯑꯆꯧꯕ ꯑꯃꯇꯪ ꯊꯨꯡꯉꯒ ꯂꯦꯡ ꯌꯥꯗꯕ ꯁꯨꯃꯥꯏꯅ ꯇꯧꯔ ꯂꯩꯕ ꯑꯣꯏꯔꯗꯤ ꯀꯌꯥꯝ ꯅꯨꯡꯉꯥꯏꯅꯤ, ꯉꯥꯡ ꯌꯥꯗꯕꯗꯣ꯫ ꯑꯗꯨꯃꯥꯏꯅ ꯇꯧꯔꯗꯤ ꯅꯣꯡꯃꯗ ꯄꯨꯡ 24 ꯁꯥꯏꯌꯦ꯫ ꯑꯗ ꯄꯨꯡꯈꯥꯏ ꯑꯃꯈꯛ ꯁꯥꯟꯇꯤ ꯐꯪꯗꯦ ꯄꯨꯟꯁꯤꯁꯦ꯫ ꯉꯥꯏꯈꯣ, ꯏꯁꯣꯔꯁꯦ ꯑꯩꯕꯨ ꯌꯥꯝꯅ ꯆꯥꯟꯕꯅꯦ, ꯑꯗꯨꯅ ꯑꯗꯨꯐꯥꯎꯗꯤ ꯇꯧꯍꯜꯂꯛꯑꯣꯏꯅ ꯑꯩꯅ ꯊꯥꯖꯩ꯫ ꯑꯗꯨꯅꯔ ꯅꯈꯨꯠ ꯅꯃꯥꯏꯕꯨ ꯃꯅꯞ ꯁꯤꯖꯤꯟꯕꯗꯣ ꯉꯧꯔꯣꯛ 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 ꯃꯄꯥ ꯃꯄꯥ ꯂꯩꯗꯣ ꯆꯥꯟꯕꯩꯔꯥ? ꯁꯤ ꯆꯥꯕ ꯌꯥꯕꯒꯤ ꯄꯥꯏꯞ ꯂꯥꯏꯟꯗꯗꯤ ꯅꯥꯗꯦꯗꯅ꯫ ꯑꯠꯆꯥ꯫ ꯌꯥꯔꯦ, ꯐꯦꯡꯍꯧꯔꯣ, ꯑꯩ ꯋꯥꯔꯦ꯫ ꯈꯨꯠꯁꯦ ꯍꯥꯏꯗꯕ ꯌꯥꯗꯦ ꯍꯥꯏꯕ꯫ ꯊꯥꯡꯒꯠꯂꯒ ꯂꯩꯇ꯭ꯔꯗꯤ꯫ ꯆꯠ, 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 ꯇꯨꯝꯃꯨꯔꯣ, ꯆꯠ, ꯇꯨꯝꯃꯨꯔꯣ, ꯆꯠ, ꯋꯥꯔꯝꯃꯅꯤ, ꯆꯠ꯫ ꯆꯥꯛ ꯆꯥꯔꯝꯗꯥꯏ ꯍꯧꯗꯣꯔꯛꯀꯦ ꯍꯥꯏꯔꯣ? ꯑꯥꯎ, ꯑꯥꯎ꯫ ꯇꯨꯝꯕꯒ ꯆꯥꯕꯒ ꯇꯧꯔꯤꯗꯣ꯫ ꯅꯣꯏꯍꯜꯂꯒꯦ ꯍꯟꯗꯛ ꯃꯇꯥꯡꯁꯤꯗ ꯃꯌꯥꯝ꯫ ꯍꯥꯟꯅꯁꯨ ꯑꯗꯨꯝ ꯅꯪ ꯇꯨꯝꯕ ꯆꯥꯕ ꯇꯧꯔꯁꯨ ꯑꯗꯨꯝ ꯀꯪ ꯂꯩꯗꯣ, ꯍꯟꯗꯛꯅ ꯀꯃꯥꯏꯅ ꯅꯣꯏꯗꯣꯏꯕ? ꯍꯟꯗꯛꯇꯤ ꯇꯁꯦꯡ ꯇꯁꯦꯡꯅ ꯅꯣꯏꯔꯅꯤ꯫ ꯑꯁꯦꯡꯕ ꯂꯣꯏ ꯍꯥꯏꯗꯣꯔꯅꯤ, ꯅꯪ ꯆꯠꯂꯣ, ꯄ꯭ꯔꯣ, ꯆꯠꯂꯣ꯫ ꯃꯌꯥꯝ ꯃꯃꯥꯡꯗ ꯅꯪ ꯏꯆꯣꯞ ꯆꯣꯞꯄꯦ꯫ ꯌꯥꯔꯕꯣ? ꯌꯥꯔꯕꯣ? ꯌꯥꯔꯦ, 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 ꯉꯥꯏꯍꯥꯛ ꯅꯝꯕꯤꯒꯦ ꯇꯧꯅꯦ, ꯅꯪꯅ ꯇꯧꯕꯁꯤꯁꯨ ꯃꯌꯥꯝꯗꯣ ꯎꯠꯄꯤꯒꯦꯅ꯫ ꯑꯩꯅ ꯇꯧꯕꯗ ꯎꯠꯄꯗ ꯑꯩꯅ ꯇꯧꯕ ꯑꯣꯏꯗ ꯅꯤꯡꯉꯝꯃꯅꯤꯅ꯫ ꯑꯗꯨ ꯃꯌꯥꯝ ꯂꯣꯏ ꯈꯪꯕꯅꯤ, ꯀꯥꯟꯗꯦ꯫